إيمانا واحتسابا خرج من ذنوبه كيوم ولدته أمه. وقال أيضا: الصوم جنة ما لم يخرقها. أو كما قال النبي صلى الله عليه وسلم. ꯃꯦꯔꯦ ꯃꯨꯍꯇꯔꯝ ꯑꯖꯤꯖ ꯏꯆꯤꯜ ꯏꯅꯥꯎꯁꯤꯡ, ꯑꯜꯂꯥꯍ ꯇꯕꯥꯔꯛ ꯋ ꯇꯥꯂꯥꯒꯤ ꯊꯧꯖꯥꯜꯗꯒꯤ ꯉꯁꯤ ꯑꯩꯈꯣꯏ ꯅꯤꯄꯥꯜꯅꯤ ꯅꯠꯇ꯭ꯔꯒꯅ ꯇꯔꯦꯠꯅꯤꯁꯨꯕ ꯔꯣꯖꯥ ꯑꯣꯏꯔꯝꯒꯅꯤ ꯍꯦꯟꯈ꯭ꯔꯤꯁꯤ꯫ ꯅꯤꯄꯥꯜꯅꯤ꯫ ꯔꯣꯖꯥꯒꯤ ꯅꯨꯃꯤꯠ ꯅꯤꯄꯥꯜꯅꯤ ꯑꯩꯈꯣꯏ ꯍꯧꯈ꯭ꯔꯦ꯫ ꯔꯝꯖꯥꯟ ꯊꯥ ꯑꯁꯤ ꯕꯥꯕꯔꯀꯠ ꯊꯥꯅꯤ ꯍꯥꯏꯗꯅ ꯃꯃꯥꯡꯒꯤ ꯔꯝꯖꯥꯟꯒꯤ ꯑꯍꯧꯕ ꯔꯣꯖꯥꯗ, ꯖꯨꯃꯥꯗꯁꯨ ꯋꯥꯐꯝ ꯈꯤꯇꯪ ꯊꯝꯈꯤꯕꯅꯤ꯫ ꯇꯣ ꯍꯥꯏꯔꯤꯕ ꯔꯝꯖꯥꯟ ꯃꯨꯕꯥꯔꯛꯁꯦ ꯁꯤꯒꯤꯁꯤꯗ ꯇꯧꯒꯗꯕ ꯑꯃꯥꯜꯁꯤꯡ ꯃꯌꯥꯝ ꯑꯃ ꯂꯩ꯫ ꯍꯥꯏꯔꯤꯕ ꯔꯝꯖꯥꯟꯁꯤꯗ ꯇꯧꯍꯧꯕꯅ ꯍꯦꯟꯅ ꯂꯥꯏꯕꯛ ꯐꯕ, ꯑꯇꯣꯞꯄ ꯊꯥꯗꯁꯨ ꯇꯧꯒꯗꯕ ꯃꯌꯥꯝ ꯑꯃ ꯂꯩ, ꯂꯩꯇꯕ ꯅꯠꯇꯦ꯫ ꯂꯦꯀꯤꯟ ꯇꯧꯕꯇꯕꯨ ꯁꯤꯒꯤ ꯊꯥꯁꯤ ꯐꯪꯂꯤꯉꯩ ꯇꯂꯛꯁꯤꯗ ꯇꯧꯍꯧꯕꯅ ꯈ꯭ꯋꯥꯏꯗꯒꯤ ꯍꯦꯟꯅ ꯂꯥꯏꯕꯛ ꯐꯩ ꯍꯥꯏꯕꯒꯤ ꯋꯥꯅꯤ꯫ ꯃꯔꯝꯗꯤ ꯗꯕꯜ ꯐꯪꯒꯗꯧꯔꯤ ꯁꯋꯥꯕ, ꯌꯥ ꯇ꯭ꯔꯤꯄꯜ ꯐꯪꯒꯗꯧꯔꯤ꯫ ꯑꯗꯨꯅ ꯃꯔꯝ ꯑꯣꯏꯔꯒ ꯍꯥꯏꯕꯒꯤ ꯋꯥꯅꯤ꯫ ꯁꯤꯒꯤ ꯊꯥꯁꯤꯗ ꯈꯨꯁꯨꯁꯟ ꯑꯣꯏꯅ ꯑꯍꯦꯟꯕ ꯇꯧꯒꯗꯕ ꯑꯃꯥꯜꯁꯤꯡꯒꯤ ꯃꯅꯨꯡꯗꯒꯤ ꯇꯔꯥꯋꯤ ꯅꯃꯥꯖꯅꯤ꯫ ꯃꯃꯥꯡꯗ ꯑꯩꯈꯣꯏ ꯊꯥ 11ꯗ ꯇꯔꯥꯋꯤ ꯅꯃꯥꯖ ꯁꯣꯟꯗꯦ, ꯂꯦꯀꯤꯟ ꯔꯝꯖꯥꯟ ꯊꯥꯗ ꯇꯔꯥꯋꯤ ꯅꯃꯥꯖ ꯁꯣꯜꯂꯤ, ꯁꯤ ꯈꯛꯇꯅꯤ꯫ ꯂꯦꯀꯤꯟ ꯑꯇꯣꯞꯄ ꯇꯧꯔꯤꯕ ꯑꯃꯥꯜꯁꯤꯡ, ꯀꯨꯔꯥꯟ ꯇꯤꯂꯥꯋꯠ ꯇꯧꯒꯗꯕꯅꯤ, ꯅꯠꯇ꯭ꯔꯥ? ꯖꯤꯀꯤꯔ ꯑꯖꯀꯥꯔ ꯇꯧꯒꯗꯕꯅꯤ, ꯊꯥ 11ꯗꯁꯨ ꯁꯤꯗꯤ ꯇꯧꯒꯗꯕ ꯄꯣꯠꯅꯤ꯫ ꯑꯍꯦꯟꯕ ꯍꯥꯏꯕꯁꯤ ꯁꯤꯔꯤꯐ ꯑꯩꯈꯣꯏ ꯇꯔꯥꯋꯤ ꯅꯃꯥꯖ ꯁꯣꯜꯂꯤ꯫ ꯇꯔꯥꯋꯤ ꯅꯃꯥꯖꯒꯤ ꯁꯥꯠ ꯁꯥꯠꯇ ꯑꯩꯈꯣꯏ ꯋꯤꯇꯔꯒꯤ ꯅꯃꯥꯖꯁꯨ ꯖꯃꯥꯠꯀꯤ ꯁꯥꯠꯇ ꯁꯣꯜꯂꯤ꯫ ꯁꯤ ꯔꯝꯖꯥꯟꯗ ꯍꯦꯟꯖꯤꯜꯂꯦ꯫ ꯇꯣ ꯁꯤꯒꯤꯁꯤ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯁꯨꯟꯅꯠ ꯑꯣꯏꯅ ꯊꯝꯕꯤꯔꯝꯕꯅꯤ꯫ ꯇꯔꯥꯋꯤꯒꯤ ꯔꯀꯥꯠ ꯑꯗꯨꯅꯤ ꯑꯗꯥꯅꯤ ꯍꯥꯏꯕ ꯃꯌꯥꯝ ꯑꯃ ꯂꯩꯕ ꯇꯥꯕ ꯇꯥꯔꯒꯁꯨ, ꯑꯩꯈꯣꯏꯒꯤ ꯑꯍꯂꯦ ꯁꯨꯟꯅꯠ ꯋꯜ ꯖꯃꯥꯠꯀꯤ ꯁꯔꯤꯌꯠꯀꯤ ꯃꯇꯨꯡ ꯏꯟꯅ, ꯑꯀꯤꯗꯥꯒꯤ ꯃꯇꯨꯡ ꯏꯟꯅ ꯇꯔꯥꯋꯤꯒꯤ ꯅꯃꯥꯖ ꯔꯀꯥꯠ 20ꯁꯤꯗ ꯃꯨꯠꯇꯐꯤꯛ ꯑꯣꯏꯔꯕ ꯉꯥꯛꯇꯅꯤ꯫ ꯇꯔꯥꯋꯤꯒꯤ ꯅꯃꯥꯖ ꯔꯀꯥꯠ 20ꯁꯦ ꯑꯩꯈꯣꯏ ꯁꯣꯟꯒꯗꯕꯅꯤ ꯍꯥꯏꯕꯁꯤꯗ ꯂꯣꯏꯅ ꯌꯥꯅꯔꯕ ꯋꯥꯐꯝꯅꯤ꯫ ꯑꯗꯨꯒꯤ ꯃꯈꯥ ꯄꯣꯟꯅ ꯉꯁꯤ ꯐꯥꯎꯕꯗ ꯑꯜꯍꯝꯗꯨꯂꯤꯜꯂꯥꯍ ꯑꯍꯂꯦ ꯗꯤꯌꯣꯕꯟꯗꯤ, ꯑꯍꯂꯦ ꯁꯨꯟꯅꯠ ꯋꯜ ꯖꯃꯥꯠꯅ ꯉꯁꯤ ꯐꯥꯎꯕ ꯇꯔꯥꯋꯤꯒꯤ ꯅꯃꯥꯖꯁꯦ ꯔꯀꯥꯠ 20 ꯁꯣꯜꯂꯒ ꯑꯗꯨꯝ ꯂꯥꯛꯈ꯭ꯔꯦ꯫ ꯉꯁꯤꯁꯨ ꯑꯩꯈꯣꯏ ꯁꯣꯜꯂꯤꯁꯤꯅꯤ꯫ ꯇꯣ ꯍꯥꯏꯔꯤꯕ ꯇꯔꯥꯋꯤꯒꯤ ꯅꯃꯥꯖ ꯑꯁꯦ, ꯁꯤꯒꯤ ꯅꯃꯥꯖ ꯑꯁꯤ ꯑꯩꯈꯣꯏꯅ ꯁꯣꯜꯂꯤꯕ ꯃꯑꯣꯡꯁꯦ, ꯁꯤꯒꯤꯁꯤꯗ ꯐꯥꯎꯕꯗ ꯑꯩꯈꯣꯏ ꯋꯥꯏ ꯍꯥꯏꯅ ꯇꯔꯥꯋꯤ ꯅꯃꯥꯖꯁꯤꯗꯒꯤ ꯂꯩꯊꯣꯛꯄ ꯃꯌꯥꯝ ꯑꯃ ꯌꯥꯎꯋꯦꯕ꯫ ꯑꯜꯍꯝꯗꯨꯂꯤꯜꯂꯥꯍ, ꯏꯟꯁꯥ ꯑꯜꯂꯥꯍ, ꯃꯨꯟꯅ ꯇꯥꯕꯤꯌꯨ, ꯇꯔꯥꯋꯤꯒꯤ ꯅꯃꯥꯖ ꯁꯣꯟꯕꯗ ꯋꯥꯗꯅꯉꯥꯏꯒꯤ ꯅꯤꯌꯣꯝ ꯑꯃꯁꯨ ꯑꯩ ꯍꯥꯏꯒꯦ꯫ ꯋꯥꯏ ꯍꯥꯏꯗꯅ ꯑꯍꯥꯟꯕ ꯅꯃꯥꯖ ꯅꯨꯃꯤꯠ ꯅꯤꯅꯤ ꯍꯨꯝꯅꯤ ꯃꯔꯤ ꯁꯛ ꯑꯍꯨꯝ ꯈꯤꯇꯪ ꯍꯦꯜꯂꯝꯕꯒꯨꯝ ꯇꯧꯕꯅꯤ ꯃꯁꯖꯤꯗꯁꯦ꯫ ꯂꯦꯀꯤꯟ ꯍꯧꯖꯤꯛ ꯌꯦꯡꯕ ꯀꯥꯟꯗꯗꯤ ꯉꯁꯤ ꯉꯔꯥꯡꯕꯨꯗꯤ ꯑꯩ ꯌꯥꯎꯗ꯭ꯔꯦ꯫ ꯁꯣꯝꯗ ꯆꯠꯇꯅ꯫ ꯂꯦꯀꯤꯟ ꯑꯩꯅ ꯌꯥꯎꯔꯤ ꯐꯥꯎꯕꯗꯗꯤ ꯁꯛ ꯑꯅꯤ ꯐꯥꯎꯗ ꯉꯥꯏꯍꯧꯔꯕꯅꯤ, ꯑꯅꯤ ꯐꯥꯎꯍꯧꯗ꯭ꯔꯕꯅꯤ꯫ ꯇꯣ ꯁꯤ ꯀꯗꯥꯏꯗꯒꯤꯅꯣ? ꯁꯤ ꯇꯔꯥꯋꯤ ꯅꯃꯥꯖ ꯁꯣꯟꯕꯁꯤ ꯇꯍꯠ ꯑꯣꯏ ꯋꯥꯏꯑꯦꯕ ꯑꯩꯈꯣꯏꯗ, ꯅꯠꯇ꯭ꯔꯅꯦ? ꯑꯗꯨꯅ ꯋꯥꯕꯗꯨꯅ ꯃꯔꯝ ꯑꯣꯏꯔꯒ ꯑꯋꯥꯕꯒ ꯑꯗꯒꯤ ꯁꯩꯇꯥꯅꯤ ꯋꯁꯋꯁꯥꯒ ꯄꯨꯜꯂꯒ ꯑꯩꯈꯣꯏ ꯁꯤ ꯇꯔꯥꯋꯤ ꯅꯃꯥꯖꯗꯒꯤ ꯂꯩꯊꯣꯛꯍꯟꯕꯅꯦ꯫ ꯚꯥꯏ ꯌꯦꯡꯉꯣ, ꯑꯟꯖꯨꯃꯟ ꯅꯁꯔꯨꯜ ꯏꯁꯂꯥꯝꯅ ꯃꯁꯥꯒꯤ ꯒꯥꯔꯤ ꯄꯨꯊꯣꯛꯑꯒ, ꯃꯁꯥꯒꯤ ꯒꯥꯔꯤꯗ ꯊꯥꯎ ꯍꯥꯜꯂꯒ, ꯃꯇꯝ ꯀꯥꯏꯊꯣꯛꯑꯒ, ꯃꯈꯣꯏꯁꯨ ꯇꯧꯅꯤꯡꯗꯕ ꯅꯠꯇꯦ, ꯃꯌꯥꯝ ꯇꯧꯅꯤꯡꯉꯤꯕꯅꯦ꯫ ꯑꯃꯜꯅꯤ, ꯔꯝꯖꯥꯟ ꯊꯥꯗ ꯇꯧꯍꯧꯗ꯭ꯔꯒꯗꯤ ꯁꯋꯥꯕꯇꯨ ꯗꯕꯜ ꯐꯪꯒꯗꯧꯔꯤ, ꯑꯇꯣꯞꯄꯗ ꯇꯧꯅꯤꯡꯉꯤꯕꯅꯦ꯫ ꯂꯦꯀꯤꯟ ꯑꯗꯨ ꯈꯨꯗꯤꯡꯃꯛ ꯑꯗꯨ ꯗꯤꯟꯗ ꯆꯠꯈꯤꯅꯕꯒꯤꯗꯃꯛꯇ, ꯗꯤꯟꯗ ꯈꯣꯡꯗꯥꯈꯤꯅꯕꯒꯤꯗꯃꯛꯇ, ꯃꯈꯣꯏ ꯄꯨꯝꯅꯃꯛꯁꯨ ꯐꯪꯍꯧꯅꯕꯒꯤꯗꯃꯛꯇ ꯈꯜꯂꯦ ꯍꯥꯏꯔꯒ, ꯔꯥꯎꯟ ꯆꯠꯂꯒ ꯇꯔꯥꯋꯤ ꯅꯃꯥꯖ ꯁꯣꯟꯗꯕ ꯀꯥꯡꯕꯨꯁꯤꯡ, ꯗꯨꯀꯥꯟ ꯃꯀꯥꯟ ꯍꯥꯡꯉ ꯂꯩꯕ ꯀꯥꯡꯕꯨꯁꯤꯡ ꯑꯁꯤ ꯊꯤꯡꯍꯟꯗꯅ ꯉꯁꯤ ꯍꯣꯠꯅꯔꯤꯕꯅꯤ꯫ ꯑꯗꯨ ꯁꯤꯗ ꯐꯥꯎꯕ ꯂꯩꯔꯒ ꯆꯦꯜꯂꯒ ꯂꯩꯊꯣꯛꯄ ꯃꯌꯥꯝ ꯑꯃ ꯌꯥꯎꯔꯤ꯫ ꯏꯆꯤꯜ ꯏꯅꯥꯎꯁꯤꯡ, ꯂꯥꯏꯕꯛ ꯊꯤꯕꯅꯦ, ꯂꯥꯏꯕꯛ ꯊꯤꯕꯅꯤ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ ꯍꯥꯏꯔꯝꯃꯤ, ꯔꯝꯖꯥꯟ ꯃꯨꯕꯥꯔꯛ ꯑꯁꯤ ꯐꯪꯂꯕ ꯃꯇꯨꯡꯗ ꯀꯔꯤꯒꯨꯝꯕ ꯀꯅꯥꯒꯨꯝꯕꯅ ꯃꯥꯒꯤ ꯒꯨꯅꯥꯍꯁꯤꯡ ꯑꯁꯦ ꯀꯣꯛꯍꯜꯍꯧꯗ꯭ꯔꯕꯗꯤ ꯃꯍꯥꯛꯉꯣꯟꯗꯒꯤ ꯍꯦꯟꯅ ꯂꯥꯏꯕꯛ ꯊꯤꯕꯁꯤ ꯀꯅꯥꯒꯨꯝꯕ ꯑꯃ ꯂꯩꯇꯦ꯫ ꯑꯣꯟꯁꯤꯟꯒꯗꯕ ꯃꯇꯝꯅꯦ, ꯄꯦꯛꯀꯗꯕ ꯃꯇꯝꯅꯦ꯫ ꯑꯩꯈꯣꯏꯒꯤ ꯈꯨꯡꯒꯪꯁꯤꯗ, ꯑꯩꯈꯣꯏꯒꯤ ꯁ꯭ꯇꯦꯠꯁꯤꯗꯗꯤ ꯎꯕ ꯐꯪꯗꯦ꯫ ꯑꯇꯣꯞꯄ ꯁ꯭ꯇꯦꯠꯇ ꯂꯩꯊꯣꯛꯑꯒ ꯌꯦꯡꯕꯤꯌꯨ, ꯔꯝꯖꯥꯟ ꯊꯥ ꯂꯥꯛꯄꯗꯒꯤ ꯃꯀꯣꯏ ꯈꯥꯛꯇ ꯃꯤꯁꯨ ꯈꯥꯛꯈꯤꯅꯤꯗꯣ, ꯀꯨꯔꯇꯥ ꯁꯦꯠꯇ ꯃꯤꯁꯨ ꯁꯦꯠꯈꯤꯅꯤꯗꯣ, ꯊꯕꯛ ꯃꯌꯥꯝ ꯑꯃ ꯁꯨꯔꯝꯕ ꯃꯤꯁꯨ ꯊꯥꯗꯣꯛꯈꯤꯅꯤꯗꯣ, ꯃꯁꯖꯤꯗꯁꯤ ꯄꯨꯡꯉꯥꯟ ꯉꯥꯟꯒꯅꯤ꯫ ꯇꯔꯥꯋꯤꯒꯤ ꯅꯃꯥꯖ ꯄꯨꯡꯉꯥꯟ ꯉꯥꯟꯒꯅꯤ, ꯄꯨꯡꯐꯨꯟ ꯐꯨꯟꯒꯅꯤ꯫ ꯅꯨꯡꯗꯥꯡ ꯇꯔꯥꯋꯤ ꯅꯃꯥꯖ ꯆꯠꯄꯁꯤꯗ ꯄꯨꯔꯥꯒꯤ ꯄꯨꯔꯥ ꯏꯗ ꯃꯥꯟꯒꯅꯤ꯫ ꯏꯠꯇ ꯑꯩꯈꯣꯏꯗ ꯇꯤꯟꯗ꯭ꯔꯅꯦ ꯃꯤ ꯁꯣꯔꯣꯛ ꯂꯝꯕꯦꯜ ꯃꯌꯥꯝ ꯑꯃ? ꯑꯗꯨꯝ ꯍꯥꯏꯅ ꯇꯤꯟꯒꯅꯤ꯫ ꯑꯩꯈꯣꯏ ꯁꯤꯗꯗꯤ ꯎꯕ ꯐꯪꯗꯦ꯫ ꯇꯣ ꯀꯔꯤꯒꯤꯅꯣ? ꯃꯈꯣꯏꯅ ꯔꯝꯖꯥꯟ ꯃꯨꯕꯥꯔꯛꯀꯤ ꯑꯍꯦꯃꯤꯌꯠꯁꯤ, ꯃꯇꯤꯛ ꯃꯒꯨꯟꯁꯤ ꯈꯪꯉꯦ꯫ ꯑꯩꯈꯣꯏ ꯂꯥꯜꯂꯨꯕ ꯇꯥꯕ ꯇꯥꯔꯒꯁꯨ ꯀꯣꯛꯄꯤ ꯍꯩꯕ ꯃꯄꯨ ꯑꯃ ꯂꯩ꯫ ꯀꯣꯛꯄꯤ ꯍꯩꯕ ꯃꯄꯨ ꯑꯃ ꯂꯩ ꯍꯥꯏꯕ, ꯀꯣꯛꯄꯤ ꯍꯩꯕ ꯃꯄꯨꯁꯤꯅ ꯁꯤꯒꯤ ꯊꯥꯁꯤꯗ ꯀꯣꯛꯄꯤꯔꯒꯦ ꯂꯥꯛꯑꯣ ꯍꯥꯏꯅ ꯀꯧꯔꯤ ꯍꯥꯏꯕꯁꯤ ꯃꯈꯣꯏ ꯈꯪꯉꯦ꯫ ꯑꯗꯨꯅ ꯑꯜꯂꯥꯍ ꯃꯄꯨꯡ ꯐꯥꯅ ꯀꯧꯔꯤꯉꯩꯗ ꯆꯪꯁꯤꯜꯍꯧꯕꯅꯦ ꯃꯈꯣꯏꯗꯣ꯫ ꯉꯁꯤ ꯑꯩꯈꯣꯏꯗꯤ ꯑꯜꯂꯥꯍꯅ ꯀꯧꯔꯤ ꯍꯥꯏꯕꯁꯨ ꯈꯪꯉꯤ, ꯂꯦꯀꯤꯟ ꯇꯧꯕꯇꯕꯨ ꯑꯜꯂꯥꯍꯒꯤ ꯃꯅꯥꯛꯇ ꯆꯪꯁꯤꯟꯒꯦ ꯍꯥꯏꯕꯒꯤ ꯋꯥꯈꯜꯗꯤ ꯂꯩꯇꯦ꯫ ꯗꯣꯁꯇꯣ, ꯃꯨꯟꯅ ꯈꯟꯊꯕꯤꯌꯨ꯫ ꯑꯩꯅ ꯔꯣꯖꯥ ꯍꯦꯟꯗ꯭ꯔꯒ ꯑꯩꯒꯤ ꯏꯄꯥꯗꯨꯗ ꯅꯠꯇ꯭ꯔꯒꯅ ꯑꯩꯒꯤ ꯏꯆꯤꯜ ꯏꯅꯥꯎꯗꯨꯗ ꯀꯔꯤꯅꯣ ꯃꯥꯡꯖꯔꯤꯁꯤ? ꯅꯠꯇ꯭ꯔꯒꯅ ꯑꯜꯂꯥꯍꯗ ꯀꯔꯤꯅꯣ ꯃꯥꯡꯖꯔꯤꯁꯤ? ꯃꯨꯟꯅ ꯈꯟꯊꯕꯤꯌꯨ꯫ ꯑꯩꯅ ꯔꯣꯖꯥ ꯍꯦꯟꯗ꯭ꯔꯒ, ꯑꯩꯅ ꯅꯃꯥꯖ ꯁꯣꯟꯗ꯭ꯔꯒ ꯑꯩꯒꯤ ꯏꯄꯥꯗꯨꯗ ꯀꯔꯤ ꯃꯥꯡꯖꯒꯦꯕ? ꯅꯠꯇ꯭ꯔꯒꯅ ꯑꯩꯒꯤ ꯏꯌꯥꯝꯕ ꯏꯕꯨꯡꯗꯨꯗ ꯀꯔꯤ ꯃꯥꯡꯖꯒꯦꯕ? ꯅꯠꯇ꯭ꯔꯒꯅ ꯑꯜꯂꯥꯍꯗ ꯀꯔꯤ ꯃꯥꯡꯖꯒꯦꯕ? ꯑꯩꯅ ꯔꯣꯖꯥ ꯍꯦꯜꯂꯦ, ꯑꯜꯂꯥꯍꯗ ꯀꯔꯤ ꯀꯥꯟꯅꯩ? ꯗꯣꯁꯇꯣ, ꯀꯥꯟꯅꯕ ꯑꯃꯁꯨꯡ ꯑꯃꯥꯡꯕ ꯁꯤꯔꯐ ꯑꯣꯔ ꯁꯤꯔꯐ ꯑꯩꯈꯣꯏꯒꯤꯗꯃꯛꯇꯅꯤ, ꯑꯜꯂꯥꯍꯒꯤ ꯅꯠꯇꯦ꯫ ꯍꯦꯜꯂꯦ ꯑꯩꯈꯣꯏꯒꯤ ꯀꯥꯟꯅꯕꯅꯤ, ꯍꯦꯟꯗ꯭ꯔꯦ ꯑꯩꯈꯣꯏꯒꯤ ꯑꯃꯥꯡꯕꯅꯤ꯫ ꯁꯣꯜꯂꯦ ꯑꯩꯈꯣꯏꯒꯤ ꯀꯥꯟꯅꯕꯅꯤ, ꯁꯣꯟꯗ꯭ꯔꯦ ꯑꯩꯈꯣꯏꯒꯤ ꯑꯃꯥꯡꯕꯅꯤ꯫ ꯑꯜꯂꯥꯍꯗ ꯀꯔꯤꯒꯨꯝꯕ ꯐꯥꯎꯕ ꯑꯃꯥꯡꯕ ꯑꯇꯣꯡꯕ ꯂꯩꯇꯦ꯫ ꯗꯣꯁꯇꯣ, ꯗꯨꯅꯤꯌꯥ ꯃꯖꯔꯎꯜ ꯑꯥꯈꯤꯔꯥꯅꯤ꯫ ꯑꯥꯈꯤꯔꯠꯀꯤ ꯂꯧ ꯎꯐꯝꯅꯤ꯫ ꯖꯤꯁ ꯇꯔꯥ ꯆꯍꯤ ꯑꯃꯗꯒꯤ ꯆꯍꯤ ꯑꯃ ꯔꯣꯍꯣꯠ ꯆꯥꯅꯕꯒꯤꯗꯃꯛꯇ ꯑꯩꯈꯣꯏꯅ ꯂꯧ ꯏꯪꯈꯣꯜ ꯁꯨꯔꯒ, ꯍꯣꯠꯅꯔꯒ, ꯂꯣꯛꯑꯒ, ꯄꯩꯔꯒ ꯆꯥꯕ ꯑꯗꯨꯃꯥꯏꯅ, ꯗꯨꯅꯤꯌꯥꯒꯤ ꯄꯨꯟꯁꯤ ꯃꯇꯦꯛ ꯑꯁꯤꯗ ꯑꯩꯈꯣꯏꯅ ꯑꯃꯥꯜ ꯏꯕꯥꯗꯠ ꯇꯧꯍꯧꯔꯦ ꯍꯥꯏꯔꯒ ꯑꯜꯂꯥꯍ ꯇꯕꯥꯔꯛ ꯋ ꯇꯥꯂꯥꯒꯤ ꯃꯅꯥꯛꯇ ꯆꯠꯂꯒ ꯖꯟꯅꯠꯇ ꯐꯝꯃꯒ ꯆꯥꯒꯗꯧꯔꯤꯅꯤ꯫ ꯖꯟꯅꯠꯇ ꯐꯝꯃꯒ ꯆꯥꯒꯗꯧꯔꯤꯅꯤ꯫ ꯇꯣ ꯁꯤꯗ ꯁꯨꯍꯧꯗ꯭ꯔꯒ, ꯅꯣꯝꯍꯧꯗ꯭ꯔꯒ, ꯂꯣꯛꯍꯧꯗ꯭ꯔꯒ ꯖꯟꯅꯠꯇ ꯀꯔꯝꯅ ꯑꯩꯈꯣꯏ ꯆꯥꯒꯅꯤ? ꯀꯔꯤ ꯆꯥꯒꯅꯤ, ꯏꯆꯤꯜ ꯏꯅꯥꯎꯁꯤꯡ? ꯂꯧ ꯎꯔꯒ ꯂꯧ ꯁꯨꯗꯕ ꯃꯤꯅ ꯂꯧ ꯂꯣꯛꯄ ꯍꯥꯏꯕꯗꯨ ꯑꯣꯏꯍꯧꯗꯦ꯫ ꯗꯨꯅꯤꯌꯥꯗ ꯂꯥꯛꯑꯒ ꯑꯃꯜ ꯏꯕꯥꯗꯠ ꯇꯧꯗꯕꯤꯗ ꯑꯥꯈꯤꯔꯠꯇ ꯅꯨꯡꯉꯥꯏꯕ ꯍꯧꯅꯗꯦ꯫ ꯁꯆꯤ ꯕꯥꯠꯅꯤ, ꯑꯆꯨꯝꯕꯅꯤ, ꯅꯠꯇ꯭ꯔꯅꯦ? ꯂꯣꯏꯅ ꯈꯪꯈ꯭ꯔꯕ ꯉꯥꯛꯇꯅꯤ꯫ ꯈꯣꯡ ꯆꯣꯠꯂꯒ ꯆꯤꯟ ꯆꯣꯠꯂꯤ ꯍꯥꯏꯕꯅꯤ꯫ ꯈꯣꯡ ꯆꯣꯠꯂꯒ ꯆꯤꯟ ꯆꯣꯠꯂꯤ꯫ ꯈꯣꯡ ꯆꯣꯠꯇ꯭ꯔꯗꯤ ꯆꯤꯟ ꯆꯣꯠꯇꯦ꯫ ꯇꯣ ꯑꯃꯜ ꯇꯧꯔꯗꯤ ꯍꯌꯦꯡ ꯑꯥꯗ ꯐꯪꯒꯅꯤ, ꯇꯧꯗ꯭ꯔꯗꯤ ꯐꯪꯉꯣꯏ꯫ ꯇꯣ ꯔꯝꯖꯥꯟ ꯃꯨꯕꯥꯔꯛꯅꯤ, ꯑꯜꯂꯥꯍ ꯇꯕꯥꯔꯛ ꯋ ꯇꯥꯂꯥꯅ ꯀꯣꯛꯄꯤꯔꯒꯦ ꯍꯥꯏꯅ ꯀꯧꯁꯤꯟꯕ ꯑꯗꯨꯒꯨꯝꯂꯕ ꯊꯥꯗꯨꯅꯤ꯫ ꯑꯜꯂꯥꯍ ꯇꯕꯥꯔꯛ ꯋ ꯇꯥꯂꯥꯅ ꯆꯤꯟꯖꯥꯛꯀꯤ ꯑꯋꯥꯠꯄ ꯂꯩꯕ ꯃꯤꯁꯛꯁꯤꯡ ꯑꯗꯨꯁꯨ ꯅꯤꯔꯛꯄꯗ ꯄꯤꯔꯒꯦ, ꯆꯤꯟꯖꯥꯛ ꯃꯔꯥꯡ ꯀꯥꯏꯍꯜꯂꯒꯦ ꯍꯥꯏꯅ ꯀꯧꯕ ꯑꯗꯨꯒꯨꯝꯂꯕ ꯊꯥꯅꯤ ꯁꯤꯒꯤ ꯊꯥꯁꯤ, ꯏꯆꯤꯜ ꯏꯅꯥꯎꯁꯤꯡ꯫ ꯇꯣ ꯁꯤꯒꯤ ꯊꯥꯁꯤꯗ ꯑꯩꯈꯣꯏꯅ ꯆꯤꯟꯖꯥꯛ ꯅꯤꯍꯧꯗ꯭ꯔꯒ, ꯁꯤꯗ ꯀꯣꯛꯍꯜꯍꯧꯗ꯭ꯔꯒ, ꯀꯔꯝꯕ ꯊꯥꯗ ꯑꯩꯈꯣꯏ ꯀꯣꯛꯍꯟꯒꯅꯤ ꯃꯄꯨꯗ? ꯀꯔꯝꯕ ꯊꯥꯗ ꯍꯥꯏꯖꯒꯅꯤ ꯑꯜꯂꯥꯍ ꯇꯕꯥꯔꯛ ꯋ ꯇꯥꯂꯥꯗ, ꯏꯆꯤꯜ ꯏꯅꯥꯎꯁꯤꯡ? ꯑꯇꯩ ꯑꯇꯣꯞꯄ ꯊꯥ ꯂꯩꯔꯤꯕ꯭ꯔꯥ? ꯂꯩꯔꯝꯃꯔꯣꯏ꯫ ꯈ꯭ꯋꯥꯏꯗꯒꯤ ꯍꯦꯟꯅ ꯃꯇꯤꯛ ꯃꯒꯨꯟ ꯂꯩꯕ ꯊꯥꯁꯦ, ꯁꯤꯒꯤ ꯊꯥꯁꯦ ꯔꯝꯖꯥꯟ ꯃꯨꯕꯥꯔꯛꯅꯤ꯫ ꯊꯥ 11 ꯂꯩꯈ꯭ꯔꯤꯁꯤꯗꯒꯤ ꯍꯦꯟꯅ ꯃꯇꯤꯛ ꯃꯒꯨꯟ ꯂꯩꯕꯁꯤ ꯔꯝꯖꯥꯟ ꯃꯨꯕꯥꯔꯛ ꯔꯣꯖꯥ ꯊꯥꯁꯤꯅꯤ꯫ ꯁꯤꯒꯤ ꯊꯥꯁꯤꯗ ꯐꯥꯎꯕ ꯑꯜꯂꯥꯍꯗ ꯑꯣꯟꯁꯤꯟꯕ ꯉꯝꯍꯧꯗ꯭ꯔꯒꯗꯤ ꯀꯔꯝꯕ ꯊꯥꯗꯅꯣ ꯑꯩꯈꯣꯏꯅ ꯑꯜꯂꯥꯍ ꯇꯕꯥꯔꯛ ꯋ ꯇꯥꯂꯥꯒꯤ ꯃꯥꯏꯀꯩꯗ ꯑꯣꯟꯁꯤꯟꯗꯕꯒꯤ, ꯏꯆꯤꯜ ꯏꯅꯥꯎꯁꯤꯡ? ꯇꯥꯟꯖꯥ ꯐꯪꯉꯤꯉꯩ ꯐꯥꯎꯗ ꯐꯥꯎꯕ ꯇꯧꯍꯧꯗ꯭ꯔꯒ ꯇꯥꯟꯖꯥ ꯐꯪꯗ꯭ꯔꯒ ꯀꯔꯝꯍꯥꯏꯅ ꯇꯧꯒꯗꯧꯔꯤꯕ, ꯏꯆꯤꯜ ꯏꯅꯥꯎꯁꯤꯡ? ꯔꯝꯖꯥꯟ ꯃꯨꯕꯥꯔꯛꯁꯤ ꯀꯔꯤ ꯑꯃꯅꯦ, ꯔꯝꯖꯥꯟ ꯃꯨꯕꯥꯔꯛ ꯂꯥꯛꯄ ꯃꯇꯝꯗꯅꯦ ꯃꯤꯄꯨꯝ ꯈꯨꯗꯤꯡꯃꯛꯀꯤ ꯊꯃꯣꯏꯗ ꯆꯥꯍꯦ ꯃꯍꯥꯛ ꯃꯨꯅꯥꯐꯤꯛ ꯑꯣꯏꯕ ꯇꯥꯕ ꯇꯥꯔꯒꯁꯨ, ꯆꯥꯍꯦ ꯃꯍꯥꯛ ꯕꯦꯑꯃꯜ ꯑꯣꯏꯕ ꯇꯥꯕ ꯇꯥꯔꯒꯁꯨ, ꯃꯍꯥꯛꯀꯤ ꯋꯥꯈꯜꯗ ꯈꯔ ꯈꯖꯤꯛꯇ ꯑꯣꯏꯔꯁꯨ ꯑꯩ ꯑꯃꯜ ꯇꯧꯍꯧꯒꯦ ꯍꯥꯏꯕꯒꯤ ꯋꯥꯈꯜꯗꯤ ꯂꯥꯛꯀꯅꯤ꯫ ꯀꯣꯟꯅ ꯃꯥꯒꯤ ꯇꯥꯍꯜꯂꯛꯄꯅ ꯑꯣꯏꯔꯛꯄꯅ ꯃꯔꯝ ꯑꯣꯏꯔꯒ, ꯋꯥꯊꯔꯛꯄꯅ ꯃꯔꯝ ꯑꯣꯏꯔꯒ, ꯁꯩꯇꯥꯅꯤ ꯋꯁꯋꯁꯅ ꯃꯔꯝ ꯑꯣꯏꯔꯒ ꯇꯟꯈꯤꯗꯨꯅ ꯇꯣꯛꯈꯤꯕꯅ ꯑꯃꯅꯦ꯫ ꯂꯦꯀꯤꯟ ꯔꯝꯖꯥꯟ ꯂꯥꯛꯇ꯭ꯔꯤꯉꯩꯗ ꯏꯟꯁꯥ ꯑꯜꯂꯥꯍ ꯔꯝꯖꯥꯟꯗ ꯑꯩ ꯈꯔ ꯈꯖꯤꯛꯇ ꯑꯣꯏꯔꯁꯨ ꯑꯃꯜ ꯇꯧꯒꯦ ꯍꯥꯏꯕꯒꯤ ꯋꯥꯈꯜꯗꯤ ꯄꯣꯛꯀꯅꯤ꯫ ꯇꯣ ꯁꯤ ꯏꯃꯥꯟꯒꯤ ꯑꯦꯛ ꯁꯤꯐꯠ ꯑꯃꯅꯦꯕ ꯁꯤꯒꯤꯁꯦ꯫ ꯏꯃꯥꯟ ꯋꯥꯂꯥ ꯑꯃ ꯑꯣꯏꯕ꯫ ꯏꯆꯤꯜ ꯏꯅꯥꯎ꯫ ꯑꯗꯨ ꯑꯣꯏꯕ ꯇꯥꯕ ꯇꯥꯔꯒꯗꯤ ꯑꯩꯅ ꯍꯥꯏꯅꯤꯡꯉꯤꯁꯤ ꯀꯔꯤꯅꯣ? ꯑꯜꯂꯥꯍ ꯇꯕꯥꯔꯛ ꯋ ꯇꯥꯂꯥꯅ ꯀꯧꯁꯤꯜꯂꯤꯉꯩꯁꯤꯗ, ꯑꯜꯂꯥꯍ ꯇꯕꯥꯔꯛ ꯋ ꯇꯥꯂꯥꯅ ꯆꯪꯉꯣ ꯍꯥꯏꯔꯤꯉꯩꯁꯤꯗ, ꯑꯩꯈꯣꯏ ꯃꯈꯩꯁꯤ ꯆꯪꯍꯧꯁꯤ ꯍꯥꯏꯕꯅꯦ꯫ ꯆꯪꯍꯧꯁꯤ, ꯃꯄꯨꯗ ꯅꯤꯍꯧꯁꯤ ꯍꯥꯏꯕꯅꯦ꯫ ꯑꯇꯣꯞꯄ ꯃꯇꯝꯗ ꯁꯨꯟꯅꯠ ꯅꯋꯥꯐꯤꯜ ꯁꯣꯟꯗꯕꯤꯗ ꯆꯦꯟꯕ ꯇꯥꯕ ꯇꯥꯔꯒꯁꯨ, ꯏꯟꯁꯥ ꯑꯜꯂꯥꯍ ꯇꯥꯂꯥ ꯔꯝꯖꯥꯟ ꯃꯨꯕꯥꯔꯛꯁꯤꯗꯗꯤ ꯁꯨꯟꯅꯠ ꯅꯋꯥꯐꯤꯜ ꯃꯈꯩꯁꯦ ꯃꯄꯨꯡ ꯐꯥꯅ ꯁꯣꯟꯅꯕ ꯍꯣꯠꯅꯁꯤ, ꯏꯟꯁꯥ ꯑꯜꯂꯥꯍ ꯇꯥꯂꯥ꯫ ꯔꯝꯖꯥꯟ ꯃꯨꯕꯥꯔꯛꯅꯤ, ꯅꯐꯜ ꯁꯣꯟꯕ ꯃꯇꯝꯗ ꯑꯜꯂꯥꯍ ꯇꯕꯥꯔꯛ ꯋ ꯇꯥꯂꯥꯅ ꯐꯔꯖꯀꯤ ꯁꯋꯥꯕ ꯄꯤꯕꯤꯒꯅꯤ, ꯐꯔꯖ ꯑꯃ ꯑꯗꯥ ꯇꯧꯕꯒꯤ ꯁꯋꯥꯕ ꯄꯤꯕꯤꯒꯅꯤ ꯑꯜꯂꯥꯍ ꯇꯕꯥꯔꯛ ꯋ ꯇꯥꯂꯥꯅ꯫ ꯐꯔꯖ ꯑꯃ ꯁꯣꯟꯕ ꯇꯥꯕ ꯇꯥꯔꯒꯗꯤ ꯐꯔꯖ 70ꯒꯤ ꯁꯋꯥꯕ ꯑꯜꯂꯥꯍ ꯄꯥꯛꯅ ꯄꯤꯕꯤꯒꯅꯤ꯫ ꯃꯤꯅꯠ 2.5 ꯈꯛꯇꯅꯦꯕ ꯔꯀꯥꯠ ꯑꯅꯤ ꯁꯣꯟꯕꯀꯥꯟꯗ꯫ ꯅꯠꯇ꯭ꯔꯒ ꯃꯤꯅꯠ 2 ꯈꯛꯇꯅꯦ ꯈꯤꯇꯪ ꯊꯣꯡꯕꯤꯒꯤꯗꯤ ꯅꯠꯇ꯭ꯔꯅꯦ? ꯇꯣ ꯃꯤꯅꯠ 2ꯁꯤ ꯆꯣꯟꯊꯔꯒ ꯐꯔꯖ ꯑꯃꯒꯤ ꯁꯋꯥꯕ ꯂꯧꯕꯁꯤ ꯄꯥꯝꯗꯕ ꯏꯆꯤꯟ ꯏꯅꯥꯎꯁꯤꯡ꯫ ꯁꯤꯐꯥꯎ ꯄꯥꯝꯗꯕ ꯇꯥꯕ ꯇꯥꯔꯒꯗꯤ ꯀꯔꯤꯅ ꯍꯥꯏꯔꯤ? ꯁꯨꯞꯅꯒꯤ ꯃꯤꯅꯠ 2 ꯈꯛ ꯀꯥꯏꯊꯣꯛꯑꯒ꯫ ꯗꯨꯅꯤꯌꯥꯒꯤ ꯂꯩꯔꯤꯕ ꯄꯣꯠꯂꯝꯁꯤꯡ ꯑꯁꯤꯗ ꯀꯅꯥꯒꯨꯝꯕꯅ ꯂꯨꯄꯥ 100ꯈꯛ ꯐꯪꯒꯅꯤ, ꯅꯍꯥꯛ ꯋꯥꯍꯩ ꯃꯔꯤ ꯃꯉꯥ ꯈꯛꯇꯪ ꯄꯤꯕꯤꯌꯨ, ꯍꯥꯏꯕꯤꯌꯨ ꯍꯥꯏꯅ ꯍꯥꯏꯕ ꯀꯥꯟꯗ ꯍꯥꯏꯔꯣꯏꯗꯕ ꯀꯅꯥ ꯂꯩꯕꯅꯣ ꯏꯆꯤꯟ ꯏꯅꯥꯎꯁꯤꯡ? ꯂꯦꯀꯤꯟ ꯑꯜꯂꯥꯍ ꯇꯕꯥꯔꯛ ꯋ ꯇꯥꯂꯥꯒꯤ ꯍꯕꯤꯕꯅ ꯍꯥꯏꯔꯤ, ꯋꯥꯍꯩ ꯑꯃ ꯑꯅꯤꯈꯛ ꯍꯥꯏꯕ ꯃꯇꯝꯗ, ꯋꯥꯍꯩ ꯑꯃ ꯑꯅꯤꯈꯛ ꯍꯥꯏꯕ ꯃꯇꯝꯗ ꯑꯜꯂꯥꯍ ꯇꯕꯥꯔꯛ ꯋ ꯇꯥꯂꯥꯅ ꯗꯕꯜ ꯅꯠꯇꯦ, 10, ꯁꯔꯨꯛ 10 ꯍꯦꯟꯅ ꯑꯜꯂꯥꯍ ꯇꯕꯥꯔꯛ ꯋ ꯇꯥꯂꯥꯅ ꯄꯤꯕꯤꯒꯅꯤ ꯍꯥꯏ꯫ ꯑꯂꯤꯐ ꯂꯥꯝ ꯃꯤꯝ, ꯑꯂꯤꯐ ꯂꯥꯝ ꯃꯤꯝ, ꯑꯂꯤꯐ ꯂꯥꯝ ꯃꯤꯝ ꯁꯤ ꯍꯥꯏꯕ ꯀꯥꯟꯗ ꯃꯌꯦꯛ ꯀꯌꯥꯅꯣ? ꯊꯣꯛꯄ ꯀꯥꯟꯗꯗꯤ ꯑꯍꯨꯝ ꯈꯛꯇꯅꯤ ꯅꯠꯇ꯭ꯔꯅꯦ? ꯂꯦꯀꯤꯟ ꯑꯁꯜꯗ ꯃꯌꯦꯛ ꯃꯥꯄꯟꯅꯤꯁꯦ ꯌꯥꯎꯔꯤꯁꯦ꯫ ꯑꯂꯤꯐꯇ ꯃꯌꯦꯛ ꯑꯍꯨꯝꯅꯤ, ꯂꯥꯝꯗ ꯃꯌꯦꯛ ꯑꯍꯨꯝꯅꯤ, ꯃꯤꯝꯗ ꯃꯌꯦꯛ ꯑꯍꯨꯝꯅꯤ꯫ ꯇꯣ ꯃꯌꯦꯛ ꯑꯍꯨꯝꯁꯦ, ꯁꯤꯒꯤ ꯑꯍꯨꯝꯁꯤ ꯈꯛ ꯍꯥꯏꯕ ꯀꯥꯟꯗ ꯑꯜꯂꯥꯍ ꯇꯕꯥꯔꯛ ꯋ ꯇꯥꯂꯥꯅ ꯄꯤꯕꯤꯒꯗꯕꯁꯤ ꯀꯌꯥꯅꯣ? 13 ꯀꯌꯥ? 30꯫ 33 ꯀꯌꯥ? 90꯫ ꯅꯦꯀꯤ 90ꯅꯤ ꯑꯜꯂꯥꯍ ꯇꯕꯥꯔꯛ ꯋ ꯇꯥꯂꯥ ꯄꯤꯕꯤꯒꯗꯕꯁꯤ꯫ ꯁꯨꯞꯅꯒꯤ ꯆꯤꯟꯗꯒꯤ ꯊꯣꯛꯄ ꯀꯥꯟꯗ ꯃꯌꯦꯛ ꯑꯍꯨꯝ ꯈꯛ꯫ ꯃꯌꯦꯛ ꯑꯍꯨꯝ ꯈꯛ ꯊꯣꯛꯄ ꯀꯥꯟꯗ꯫ ꯏꯟꯁꯥ ꯑꯜꯂꯥꯍ ꯇꯥꯂꯥ ꯍꯥꯏꯁꯦ, ꯀꯨꯔꯥꯟ ꯑꯜꯂꯥꯍ ꯇꯕꯥꯔꯛ ꯋ ꯇꯥꯂꯥꯅ ꯁꯤꯒꯤ ꯊꯥꯁꯤꯗ ꯊꯥꯔꯛꯄꯅꯦ꯫ ꯀꯨꯔꯥꯟ ꯑꯜꯂꯥꯍ ꯇꯕꯥꯔꯛ ꯋ ꯇꯥꯂꯥꯅ ꯁꯤꯒꯤ ꯊꯥꯁꯤꯗ ꯊꯥꯔꯛꯏꯁꯦ ꯃꯔꯤꯛ ꯃꯒꯨꯟ ꯂꯩꯕꯗꯨ ꯑꯗꯨꯒꯤꯗ ꯗꯂꯤꯜꯅꯦ꯫ ꯑꯗꯨꯅ ꯃꯔꯝ ꯑꯣꯏꯔꯒ ꯔꯝꯖꯥꯟ ꯃꯨꯕꯥꯔꯛꯁꯤꯗ ꯑꯇꯩ ꯑꯇꯣꯞꯄꯗ ꯀꯥ ꯍꯦꯟꯅ ꯇꯧꯗꯕ ꯇꯥꯕ ꯇꯥꯔꯒꯁꯨ ꯔꯝꯖꯥꯟ ꯃꯨꯕꯥꯔꯛ ꯑꯁꯤꯗꯗꯤ ꯏꯟꯁꯥ ꯑꯜꯂꯥꯍ ꯇꯥꯂꯥ ꯉꯝꯂꯤꯕ ꯃꯈꯩ, ꯉꯝꯂꯤꯕ ꯃꯈꯩ ꯏꯟꯁꯥ ꯑꯜꯂꯥꯍ ꯇꯥꯂꯥ ꯑꯩꯈꯣꯏ ꯀꯨꯔꯥꯟꯁꯨ ꯇꯤꯂꯥꯋꯠ ꯇꯧꯅꯕ ꯍꯣꯠꯅꯁꯦꯕ ꯏꯟꯁꯥ ꯑꯜꯂꯥꯍ ꯇꯥꯂꯥ꯫ ꯑꯩꯅ ꯉꯛꯆꯕ ꯑꯃ, ꯏꯆꯤꯜ ꯏꯅꯥꯎꯁꯤꯡ, ꯈ꯭ꯋꯥꯏꯗꯒꯤ ꯃꯤꯄꯨꯝ ꯈꯨꯗꯤꯡꯃꯛꯅꯁꯨ ꯒꯨꯅꯥꯅꯦꯅ ꯈꯟꯅꯗꯕ ꯄꯣꯠꯁꯛ ꯑꯃ ꯑꯩꯅ ꯂꯥꯝꯕ ꯐꯪꯉꯦ꯫ ꯀꯔꯤꯅꯣ ꯍꯥꯏꯔꯒ, ꯒꯨꯅꯥꯗꯤ ꯒꯨꯅꯥ, ꯑꯗꯨꯁꯨ ꯀꯕꯤꯔꯥꯅꯦ, ꯑꯆꯧꯕ ꯒꯨꯅꯥꯅꯦ꯫ ꯂꯦꯀꯤꯟ ꯇꯧꯕꯇꯕꯨ ꯒꯨꯅꯥ ꯍꯤꯅꯤ ꯍꯥꯏꯅ ꯈꯟꯅꯗꯦꯕ ꯑꯩꯈꯣꯏ ꯊꯃꯣꯏꯗ꯫ ꯑꯗꯨ ꯀꯔꯤꯅꯣ? ꯑꯩꯈꯣꯏ ꯃꯤꯄꯨꯝ ꯈꯨꯗꯤꯡꯃꯛꯁꯤꯗ ꯐꯝꯂꯤꯕ ꯀꯥꯡꯕꯨꯁꯤꯡ ꯑꯁꯤ ꯀꯨꯔꯥꯟ ꯀꯔꯤꯝꯁꯤ ꯀꯌꯥꯝ ꯍꯩꯔꯦ? ꯈꯪꯅꯩꯀꯣ? ꯏꯁꯥ ꯏꯁꯥꯅ ꯈꯪꯉꯤꯀꯣ? ꯑꯩꯁꯦ ꯀꯨꯔꯥꯟ ꯌꯥꯝ ꯀꯌꯥꯝ ꯍꯩꯔꯦ ꯍꯥꯏꯕꯁꯤ ꯈꯪꯉꯤꯀꯣ? ꯂꯦꯀꯤꯟ ꯍꯥꯏꯔꯤꯕ ꯑꯩꯒꯤ ꯁ꯭ꯇꯦꯇꯁ ꯑꯁꯦ ꯑꯁꯤꯗꯒꯤ ꯍꯦꯟꯒꯠꯅꯕꯒꯤꯗꯃꯛꯇ ꯀꯅꯥꯒꯨꯝꯕ ꯑꯃꯐꯥꯎꯅ ꯉꯁꯤ ꯍꯣꯠꯅꯗꯦ꯫ ꯑꯩꯒꯤ ꯍꯩꯔꯤꯕ, ꯍꯧꯖꯤꯛ ꯍꯩꯔꯤꯕ ꯀꯨꯔꯥꯟ ꯑꯁꯦ ꯑꯁꯤꯗꯒꯤ ꯍꯦꯟꯅ ꯀꯨꯔꯥꯟ ꯑꯁꯦ ꯃꯔꯤꯛ ꯆꯨꯝꯅ ꯁꯣꯟꯅꯕꯒꯤꯗꯃꯛꯇ ꯀꯅꯥꯒꯨꯝꯕ ꯑꯃꯐꯥꯎ ꯍꯣꯠꯅꯗꯦ꯫ ये कबीरा गुनाहने, ꯀꯕꯤꯔꯥ ꯒꯨꯅꯥꯍꯅꯦ, ꯑꯆꯧꯕ ꯒꯨꯅꯥꯍ, ꯁꯒꯤꯔꯥ ꯅꯠꯇꯦꯀꯣ꯫ ये फ़र्ज़ ऐन नी, फ़र्ज़ किफ़ाया ꯅꯠꯇꯦ꯫ हर एक मुस्लिम मुस्लिमाꯒꯤ ꯃꯊꯛꯇ ꯀꯨꯔꯥꯟ ꯐꯔꯖꯅꯤ, ꯇꯝꯒꯗꯧꯕꯅꯤ꯫ ꯀꯨꯔꯥꯟ ꯇꯝꯒꯗꯧꯕꯅꯤ꯫ लेकिन एक फ़र्ज़, ꯐꯔꯖ ꯑꯃ ꯉꯁꯤꯗꯤ ꯍꯨꯟꯗꯣꯛꯈ꯭ꯔꯕꯅꯦ, ꯄꯔꯋꯥ ꯇꯧꯗ꯭ꯔꯕꯅꯦ, ꯈꯟꯖꯤꯜꯂꯨꯗ꯭ꯔꯕꯅꯦꯕ ꯁꯤ ꯐꯔꯖꯅꯦ ꯍꯥꯏꯗꯅ꯫ ꯄꯨꯔꯥ ꯈꯟꯖꯤꯜꯂꯨꯗ꯭ꯔꯕꯅꯦ, ꯈꯟꯖꯤꯟꯗ꯭ꯔꯕꯅꯦ꯫ ये कबीरा गुनाहने, कबीरा गुनाह। दोस्तों, ꯀꯨꯔꯥꯟ ꯍꯤ ꯍꯩꯇ꯭ꯔꯒ, ꯀꯨꯔꯥꯟ ꯍꯤ ꯍꯩꯇ꯭ꯔꯒ ꯀꯔꯝ ꯍꯥꯏꯅ ꯑꯩ ꯑꯜꯂꯥꯍꯒꯤ ꯃꯅꯥꯛꯇ ꯅꯞꯀꯗꯧꯔꯤꯅꯣ? ꯀꯨꯔꯥꯟ ꯅꯃꯥꯖꯒꯤ ꯖꯔꯤꯌꯥꯗꯒꯤ ꯑꯜꯂꯥꯍꯒꯤ ꯃꯅꯥꯛꯇ ꯅꯛꯀꯗꯧꯔꯤꯕ ꯅꯠꯇ꯭ꯔꯣ ꯑꯩꯈꯣꯏꯁꯦ? ꯀꯨꯔꯥꯟ ꯅꯃꯥꯖ ꯇꯤꯂꯥꯋꯠ ꯇꯧꯔꯤꯅꯦ꯫ ꯀꯨꯔꯥꯟ ꯆꯨꯝꯅ ꯁꯣꯟꯗ꯭ꯔꯒꯕꯨ ꯑꯩ ꯑꯁꯤ ꯑꯜꯂꯥꯍ ꯇꯕꯥꯔꯛ ꯋ ꯇꯥꯂꯥꯒꯤ ꯃꯅꯥꯛꯇ ꯀꯔꯝ ꯍꯥꯏꯅ ꯅꯛꯀꯗꯧꯔꯤꯅꯣ? ꯗꯣꯁꯇꯣ, ꯃꯤꯠꯅ ꯎꯗꯕꯒꯤ ꯋꯥꯅꯤ, ꯑꯜꯂꯥꯍꯅ ꯐꯣꯡꯅ ꯑꯩꯈꯣꯏꯗ ꯑꯖꯥ ꯄꯤꯗꯕꯒꯤ ꯋꯥꯅꯤ꯫ ꯅꯤꯡꯊꯧ ꯑꯃꯒꯤ ꯃꯅꯥꯛꯇ ꯂꯝꯗꯨ ꯐꯟꯗꯨ ꯍꯥꯏꯔꯨꯕ ꯀꯥꯟꯗ ꯀꯥꯎꯔꯒ ꯇꯥꯟꯊꯣꯔꯛꯀꯅꯤ꯫ ꯇꯥꯟꯊꯣꯔꯛꯑꯗꯤ ꯂꯧꯁꯤ꯫ ꯇꯣ ꯑꯜꯂꯥꯍ ꯇꯕꯥꯔꯛ ꯋ ꯇꯥꯂꯥꯅ ꯇꯥꯟꯊꯣꯔꯛꯑꯣꯏꯗ꯭ꯔꯥ? ꯑꯗꯨꯒꯨꯝꯕ ꯕꯥꯗꯁꯥꯍꯗꯒꯤꯁꯨ ꯍꯦꯟꯅ ꯑꯍꯦꯟꯕ ꯕꯥꯗꯁꯥꯍꯅꯤ ꯃꯍꯥꯛꯇꯤ꯫ ꯗꯣꯁꯇꯣ, ꯁꯤꯒꯤ ꯋꯥꯈꯜ ꯀꯅꯥꯒꯨꯝꯕ ꯑꯃ ꯇꯧꯗꯦ꯫ ꯀꯅꯥꯒꯨꯝꯕ ꯑꯃ ꯇꯧꯗꯦ꯫ ꯀꯨꯔꯥꯟ ꯒ꯭ꯌꯥꯟ ꯇꯥꯅꯕꯒꯤꯗꯃꯛꯇ ꯀꯅꯥꯒꯨꯝꯕ ꯑꯃ ꯍꯣꯠꯅꯗꯦ꯫ ꯀꯅꯥꯒꯨꯝꯕ ꯑꯃꯒꯤ ꯃꯅꯥꯛꯇ ꯐꯂꯥꯅ ꯖꯒꯥꯗꯒꯤ ꯆꯤꯊꯤ ꯑꯃ ꯂꯥꯛꯑꯦ ꯍꯥꯏꯕ ꯇꯥꯕ ꯇꯥꯔꯒꯗꯤ, ꯄꯥꯕ ꯍꯩꯇꯕ ꯇꯥꯕ ꯇꯥꯔꯒꯁꯨ ꯐꯂꯥꯅꯒꯤ ꯃꯅꯥꯛꯇ ꯆꯠꯂꯒ ꯑꯩ ꯍꯪꯒꯅꯤ, ꯊꯤꯒꯅꯤ, ꯊꯤꯔꯣꯏꯗ꯭ꯔꯥ? ꯀꯔꯤꯅꯣ ꯑꯩꯉꯣꯟꯗ ꯂꯥꯛꯏꯕ ꯆꯤꯊꯤꯁꯤ, ꯀꯔꯤꯅꯣ ꯃꯥꯅ ꯍꯥꯏꯅꯤꯡꯉꯤꯁꯦ ꯍꯥꯏꯁꯤ ꯀꯣꯏꯍꯪ ꯍꯪꯒꯅꯤ, ꯇꯨꯝꯕ ꯆꯥꯕ ꯈꯪꯉꯣꯏ꯫ ꯂꯦꯀꯤꯟ ꯑꯜꯂꯥꯍ ꯇꯕꯥꯔꯛ ꯋ ꯇꯥꯂꯥꯅ ꯍꯔ ꯑꯦꯛ ꯃꯤꯄꯨꯝ ꯈꯨꯗꯤꯡꯃꯛꯀꯤ ꯃꯅꯥꯛꯇ ꯆꯤꯊꯤ ꯊꯥꯔꯛꯏ꯫ ꯆꯤꯊꯤ ꯊꯥꯔꯛꯏ꯫ ꯂꯦꯀꯤꯟ ꯍꯥꯏꯔꯤꯕ ꯑꯜꯂꯥꯍꯒꯤ ꯆꯤꯊꯤ ꯑꯁꯤꯗꯤ ꯀꯅꯥꯒꯨꯝꯕ ꯑꯃꯐꯥꯎꯕꯅ ꯀꯔꯤ ꯍꯥꯏꯔꯤꯅꯣ ꯒ꯭ꯌꯥꯟ ꯇꯥꯅꯉꯥꯏ ꯍꯣꯠꯅꯕ ꯂꯩꯇꯦ꯫ ꯑꯐꯁꯣꯁ꯫ ꯌꯥꯝꯅ ꯅꯨꯡꯉꯥꯏꯕ ꯆꯥꯡꯅꯤ, ꯏꯆꯤꯟ ꯏꯅꯥꯎꯁꯤꯡ꯫ हर एक ꯃꯤꯀꯨꯞ ꯎꯂꯃꯥꯒꯤ ꯈꯥꯁ ꯅꯠꯇꯦ꯫ ꯎꯂꯃꯥ ꯈꯛꯇ ꯅꯠꯇꯦ ꯀꯨꯔꯥꯟ ꯊꯥꯔꯛꯏꯁꯦ꯫ ꯍꯥꯐꯤꯖ ꯈꯛꯇ ꯅꯠꯇꯦ ꯀꯨꯔꯥꯟ ꯊꯥꯔꯛꯏꯁꯦ꯫ ꯍꯔ ꯑꯦꯛ ꯃꯤꯄꯨꯝ ꯈꯨꯗꯤꯡꯃꯛꯀꯤ ꯃꯊꯛꯇ ꯀꯨꯔꯥꯟ ꯑꯜꯂꯥꯍ ꯇꯕꯥꯔꯛ ꯋ ꯇꯥꯂꯥꯅ ꯊꯥꯔꯛꯄꯅꯤ꯫ هدى للمتقين، هدى للعالمين، هدى للعالمين، पूरे आलम के लिए हिदायत है, पूरे आलम के लिए, इंडिया ही के लिए नहीं है, पूरे आलम के लिए। ꯑꯃꯦꯔꯤꯀꯥꯒꯤꯁꯨ, ꯏꯪꯂꯦꯟꯒꯤꯁꯨ, ꯑꯔꯕꯀꯤꯁꯨ, ꯄꯥꯀꯤꯁꯇꯥꯟꯒꯤꯁꯨ, ꯏꯟꯗꯤꯌꯥꯒꯤꯁꯨ, ꯍꯔ ꯑꯦꯛ ꯀꯟꯇ꯭ꯔꯤ, ꯗꯨꯅꯤꯌꯥꯗ ꯂꯩꯔꯤꯕ ꯀꯟꯇ꯭ꯔꯤ ꯈꯨꯗꯤꯡꯃꯛꯇ ꯂꯩꯔꯤꯕ ꯃꯤꯄꯨꯝ ꯈꯨꯗꯤꯡꯃꯛꯀꯤꯗꯃꯛꯇ ꯑꯜꯂꯥꯍ ꯇꯕꯥꯔꯛ ꯋ ꯇꯥꯂꯥꯅ ꯀꯨꯔꯥꯟ ꯊꯥꯔꯛꯄꯅꯤ꯫ ꯍꯔ ꯑꯦꯛ ꯃꯤꯄꯨꯝ ꯈꯨꯗꯤꯡꯃꯛꯀꯤꯗꯃꯛꯇ ꯃꯊꯛꯇ ꯑꯜꯂꯥꯍꯅ ꯀꯔꯤꯅꯣ ꯍꯥꯏꯔꯤꯁꯦ ꯍꯥꯏꯕꯁꯦ ꯈꯪꯕ ꯗꯔꯀꯥꯔꯅꯤ, ꯈꯪꯕ ꯗꯔꯀꯥꯔꯅꯤ꯫ ꯑꯗꯣ ꯁꯤꯒꯤꯁꯦ ꯀꯅꯥꯒꯨꯝꯕ ꯑꯃ ꯍꯣꯠꯅꯗꯦꯕ, ꯋꯥꯈꯜꯁꯨ ꯂꯧꯁꯤꯜꯂꯛꯇꯦ꯫ ꯏꯟꯁꯥꯜꯂꯥꯍ ꯃꯁꯤ ꯀꯕꯤꯔꯥ ꯒꯨꯅꯥꯅꯤ, ꯀꯕꯤꯔꯥ ꯒꯨꯅꯥ, ꯑꯆꯧꯕ ꯒꯨꯅꯥꯅꯤ꯫ ꯏꯟꯁꯥꯜꯂꯥꯍ ꯁꯤꯒꯤ ꯋꯥꯈꯜꯁꯦ ꯊꯥꯗꯣꯛꯑꯁꯤ꯫ ꯀꯨꯔꯥꯟ ꯉꯝꯂꯤꯕ ꯃꯈꯩ ꯆꯨꯝꯅ ꯁꯣꯟꯅꯕꯒꯤꯗꯃꯛꯇ ꯍꯣꯠꯅꯁꯤꯕ ꯏꯟꯁꯥꯜꯂꯥꯍ ꯇꯥꯂꯥ꯫ ꯑꯣꯔ ꯀꯨꯔꯥꯟ ꯀꯔꯤꯅꯣ ꯍꯥꯏꯔꯤꯁꯦ ꯍꯥꯏꯕꯁꯦ ꯃꯁꯤ ꯈꯪꯅꯉꯥꯏ ꯍꯣꯠꯅꯁꯤꯕ ꯏꯟꯁꯥꯜꯂꯥꯍ꯫ ꯈꯪꯕ ꯇꯥꯕ ꯇꯥꯔꯒꯗꯤ ꯅꯃꯥꯖꯗꯁꯨ ꯄꯨꯛꯅꯤꯡ ꯆꯪꯕ ꯍꯦꯟꯒꯅꯤ, ꯍꯦꯜꯂꯣꯏꯗ꯭ꯔꯅꯦ ꯏꯆꯤꯟ ꯏꯅꯥꯎ? ꯁꯤꯃꯁꯨ ꯇꯧꯔꯁꯤ ꯏꯟꯁꯥꯜꯂꯥꯍ꯫ ꯀꯨꯔꯥꯟ ꯇꯤꯂꯥꯋꯠ ꯇꯧꯁꯤ, ꯅꯃꯥꯖ ꯇꯔꯥꯋꯤꯍ ꯁꯣꯟꯁꯤ, ꯑꯣꯔ ꯀꯨꯔꯥꯟꯒꯤ ꯑꯔꯊꯁꯨ ꯈꯪꯅꯉꯥꯏ ꯍꯣꯠꯅꯁꯤ, ꯀꯨꯔꯥꯟꯁꯨ ꯆꯨꯝꯅ ꯁꯣꯟꯅꯉꯥꯏ ꯍꯣꯠꯅꯁꯤ ꯏꯟꯁꯥꯜꯂꯥꯍ ꯇꯥꯂꯥ꯫ ꯍꯣꯠꯅꯁꯤꯔꯣ ꯏꯟꯁꯥꯜꯂꯥꯍ? ꯇꯣ ꯑꯜꯂꯥꯍ ꯇꯕꯥꯔꯛ ꯋ ꯇꯥꯂꯥꯒꯤ ꯍꯕꯤꯕ ꯅꯨꯡꯁꯤꯕ ꯁꯜꯂꯜꯂꯥꯍꯨ ꯑꯂꯩꯍꯤ ꯋꯁꯜꯂꯝ ꯍꯥꯏꯗꯣꯛꯂꯝꯃꯤ ꯀꯔꯤꯅ, "إن الله فرض صيام رمضان وسننت لكم قيامه"꯫ ꯑꯜꯂꯥꯍ ꯇꯕꯥꯔꯛ ꯋ ꯇꯥꯂꯥꯅ ꯔꯣꯖꯥ ꯍꯥꯏꯔꯤꯕ ꯔꯣꯖꯥ ꯑꯁꯦ ꯐꯔꯖ ꯇꯧꯕꯅꯤ ꯅꯈꯣꯏꯗ ꯔꯝꯖꯥꯟꯒꯤ, ꯑꯗꯨꯒ ꯑꯩꯅ ꯅꯈꯣꯏꯒꯤꯗꯃꯛꯇ ꯃꯁꯤꯗ ꯀꯤꯌꯥꯝ ꯇꯧꯕꯁꯦ, ꯇꯔꯥꯋꯤ ꯅꯃꯥꯖ ꯁꯣꯟꯕꯁꯦ ꯁꯨꯟꯅꯠ ꯑꯣꯏꯅ ꯁꯦꯝꯕ ꯊꯝꯕꯅꯤ꯫ ꯇꯣ ꯀꯤꯌꯥꯝ ꯇꯧꯕ ꯌꯥꯅꯤ ꯇꯔꯥꯋꯤ ꯅꯃꯥꯖ ꯁꯣꯟꯕꯁꯦ ꯁꯨꯟꯅꯠꯅꯤ꯫ فمن صامه وقامه إيمانا واحتسابا خرج من ذنوبه كيوم ولدته أمه۔ ꯗꯣꯁꯇꯣ, ꯁꯤ ꯃꯨꯟꯅ ꯇꯥꯁꯤ꯫ ꯑꯜꯂꯥꯍ ꯇꯕꯥꯔꯛ ꯋ ꯇꯥꯂꯥꯒꯤ ꯍꯕꯤꯕ ꯏꯕꯨꯡꯉꯣꯅ ꯍꯥꯏꯗꯣꯛꯄꯤꯔꯝꯃꯤ, ꯀꯔꯤꯒꯨꯝꯕ ꯍꯥꯏꯔꯤꯕ ꯔꯝꯖꯥꯟ ꯃꯨꯕꯥꯔꯛꯀꯤ ꯊꯥ ꯑꯁꯤꯒꯤ ꯔꯣꯖꯥ ꯑꯁꯦ ꯀꯅꯥꯒꯨꯝꯕꯅ ꯍꯦꯜꯂꯕ, ꯑꯃꯁꯨꯡ ꯍꯥꯏꯔꯤꯕ ꯔꯝꯖꯥꯟ ꯃꯨꯕꯥꯔꯛꯀꯤ ꯊꯥ ꯑꯁꯤꯗ ꯁꯣꯜꯂꯤꯕ ꯇꯔꯥꯋꯤ ꯑꯁꯦ ꯃꯄꯨꯡ ꯐꯥꯅ ꯁꯣꯜꯂꯕ, ꯏꯃꯥꯟꯒꯤ ꯁꯥꯠꯇ, ꯀꯥꯐꯤꯔ ꯑꯣꯏꯔꯗꯤ ꯌꯥꯔꯣꯏꯀꯣ, ꯏꯃꯥꯟꯒꯤ ꯁꯥꯠꯇ, ꯑꯣꯔ ꯏꯃꯥꯟꯒꯤ ꯁꯥꯠ ꯈꯛꯇ ꯑꯣꯏꯕ ꯌꯥꯔꯣꯏ, ꯁꯋꯥꯕꯀꯤꯁꯨ ꯋꯥꯈꯜ ꯇꯧꯒꯗꯕꯅꯤ꯫ ꯔꯝꯖꯥꯟ ꯃꯨꯕꯥꯔꯛꯇ ꯁꯣꯜꯂꯤꯕ ꯇꯔꯥꯋꯤꯁꯤꯒꯤ ꯁꯋꯥꯕꯁꯤꯒꯤ ꯋꯥꯈꯜ ꯇꯧꯒꯗꯕꯅꯤ, ꯁꯋꯥꯕ ꯐꯪꯒꯅꯤꯅ ꯈꯟꯒꯗꯕꯅꯤ꯫ ꯁꯨꯃꯥꯏꯅ ꯁꯣꯟꯕ ꯇꯥꯕ ꯇꯥꯔꯒꯗꯤ, خرج من ذنوبه كيوم ولدته أمه۔ ꯑꯗꯨ ꯑꯣꯏꯕ ꯇꯥꯕ ꯇꯥꯔꯒꯗꯤ ꯃꯍꯥꯛ ꯑꯁꯤ ꯀꯔꯝꯅ ꯑꯣꯏꯒꯅꯤ? ꯃꯍꯥꯛꯅ ꯊꯥ 11 ꯆꯨꯞꯅ ꯒꯨꯅꯥꯗ ꯂꯨꯞꯄꯒ ꯂꯩꯔꯨꯕ ꯇꯥꯕ ꯇꯥꯔꯒꯁꯨ, ꯍꯥꯏꯔꯤꯕ ꯔꯝꯖꯥꯟ ꯃꯨꯕꯥꯔꯛ ꯑꯁꯤꯗ ꯄꯜꯂꯤꯕ ꯊꯕꯛꯁꯤꯡ ꯑꯁꯤ ꯇꯧꯕ ꯇꯥꯕ ꯇꯥꯔꯒꯗꯤ, ꯃꯃꯥꯒꯤ ꯄꯨꯛꯅꯨꯡꯗꯒꯤ ꯊꯣꯛꯂꯛꯄ ꯑꯉꯥꯡ ꯕꯦꯒꯨꯅꯥ ꯃꯥꯁꯨꯝ ꯑꯣꯏꯕ ꯑꯗꯨꯃꯥꯏꯅ ꯃꯍꯥꯛ ꯃꯥꯁꯨꯝ ꯑꯣꯏꯒꯅꯤ, ꯕꯦꯒꯨꯅꯥ ꯑꯣꯏꯒꯅꯤ꯫ ꯇꯣ ꯀꯌꯥꯅꯣ ꯁꯤꯗ ꯄꯜꯂꯤꯕꯁꯦ? ꯁꯨꯞꯅꯇꯒꯤ ꯔꯣꯖꯥ ꯈꯛ ꯍꯦꯟꯕ ꯑꯣꯔ ꯇꯔꯥꯋꯤ ꯅꯃꯥꯖ ꯁꯣꯟꯕ, ꯅꯠꯇ꯭ꯔꯥ? ꯇꯔꯥꯋꯤ ꯅꯃꯥꯖ ꯁꯣꯟꯕꯒ ꯔꯣꯖꯥ ꯍꯦꯟꯕꯒ꯫ ꯁꯤꯒꯤ ꯑꯅꯤꯁꯤ ꯈꯛ ꯇꯧꯕ ꯃꯇꯝꯗ ꯑꯜꯂꯥꯍꯒꯤ ꯅꯕꯤꯅ ꯍꯥꯏꯔꯝꯃꯤ, ꯃꯃꯥꯒꯤ ꯄꯨꯛꯅꯨꯡꯗꯒꯤ ꯊꯣꯛꯂꯛꯄ ꯑꯉꯥꯡꯅ ꯃꯥꯁꯨꯝ ꯑꯣꯏꯕꯗꯣ ꯑꯗꯨꯃꯥꯏꯅ ꯃꯥꯁꯨꯝ ꯑꯣꯏꯒꯅꯤ꯫ ꯇꯣ ꯑꯇꯩ ꯑꯇꯣꯞꯄꯁꯤꯡ ꯑꯃꯨꯛꯀ ꯍꯦꯟꯖꯤꯟꯅ ꯇꯧꯕ ꯇꯥꯕ ꯇꯥꯔꯒꯗꯤ, अल्हम्दुलिल्लाह, कहाँ पहुँच जाएंगे? ज़मीन से आसमान तक पहुँच जाएंगे ना, ꯏꯟꯁꯥ ꯑꯜꯂꯥꯍ ꯇꯥꯂꯥ꯫ ꯇꯧꯔꯁꯤ, ꯏꯟꯁꯥ ꯑꯜꯂꯥꯍ꯫ ꯃꯤ ꯎꯗꯦ ꯍꯥꯏꯗꯅ ꯄꯪꯆꯥ ꯆꯥꯕ ꯄꯪꯇꯧ ꯇꯧꯔꯁꯤ, ꯏꯟꯁꯥ ꯑꯜꯂꯥꯍ ꯀꯣ꯫ ꯑꯣꯔ ꯑꯜꯂꯥꯍꯒꯤ ꯅꯕꯤꯅ ꯍꯥꯏꯗꯣꯛꯄꯤꯔꯝꯃꯤ, "الصوم جنة", ꯙꯥꯜꯅꯤ, ꯆꯨꯡꯒꯣꯏꯅꯤ ꯔꯣꯖꯥꯁꯤ꯫ ꯔꯣꯖꯥꯁꯤ ꯆꯨꯡꯒꯣꯏꯅꯤ꯫ ꯔꯣꯖꯥ ꯍꯦꯟꯕ ꯇꯥꯕ ꯇꯥꯔꯒꯗꯤ ꯃꯤꯑꯣꯏ ꯑꯁꯦ ꯒꯨꯅꯥ ꯇꯧꯅꯤꯡꯉꯣꯏ꯫ ꯒꯨꯅꯥ ꯇꯧꯅꯤꯡꯉꯣꯏ꯫ ꯙꯥꯜꯅꯤ ꯍꯥꯏꯁꯦ ꯑꯗꯨꯅꯤ꯫ ꯇꯣ ꯔꯣꯖꯥ ꯍꯦꯟꯗꯕ ꯇꯥꯕ ꯇꯥꯔꯒꯗꯤ ꯒꯨꯅꯥ ꯃꯌꯥꯝ ꯇꯧꯅꯤꯡꯉꯛꯀꯅꯤ꯫ ꯑꯗꯨꯅ ꯏꯟꯁꯥ ꯑꯜꯂꯥꯍ ꯇꯥꯂꯥ ꯔꯣꯖꯥ ꯇꯉꯥꯏ ꯐꯗꯅ ꯍꯦꯜꯂꯁꯤꯔ ꯏꯟꯁꯥ ꯑꯜꯂꯥꯍ꯫ ꯃꯤ ꯎꯕ ꯎꯗꯕ ꯍꯨꯟꯗꯣꯛꯑꯁꯤ, ꯑꯜꯂꯥꯍꯗꯤ ꯎꯔꯤ, ꯑꯜꯂꯥꯍꯗꯤ ꯎꯔꯤ꯫ ꯉꯁꯤ ꯑꯩꯅ ꯄꯟꯖꯈꯤꯕ ꯄꯣꯠꯂꯝ ꯈꯔꯁꯤꯗꯤ ꯏꯟꯁꯥ ꯑꯜꯂꯥꯍ ꯇꯥꯂꯥ ꯍꯣꯠꯅꯔꯁꯤ꯫ ꯔꯣꯖꯥ ꯍꯦꯟꯁꯤ, ꯇꯔꯥꯋꯤ ꯅꯃꯥꯖ ꯁꯣꯟꯁꯤ, ꯑꯣꯔ ꯀꯨꯔꯥꯟ ꯇꯤꯂꯥꯋꯠ ꯇꯧꯁꯤ, ꯀꯨꯔꯥꯟ ꯁꯦꯡꯅ ꯍꯣꯠꯅꯁꯤ, ꯀꯨꯔꯥꯟꯒꯤ ꯑꯥꯔꯊ ꯈꯪꯅꯉꯥꯏ ꯍꯣꯠꯅꯁꯤ ꯏꯟꯁꯥ ꯑꯜꯂꯥꯍ ꯇꯥꯂꯥ꯫ ꯑꯜꯂꯥꯍ ꯇꯕꯥꯔꯛ ꯋ ꯇꯥꯂꯥ ꯄꯥꯡꯒꯜ ꯊꯧꯅꯥ ꯄꯤꯕꯤꯕ ꯑꯣꯏꯁꯅꯨ꯫ ꯑꯔꯣꯏꯕꯗ ꯑꯩ ꯋꯥꯐꯝ ꯑꯃꯈꯛꯇꯪꯒ, ꯑꯩꯈꯣꯏ ꯃꯌꯥꯝ ꯑꯃ ꯆꯌꯦꯠꯅꯕ ꯃꯌꯥꯝ ꯑꯃ ꯂꯩ꯫ ꯇꯔꯥꯋꯤꯒꯤ ꯅꯃꯥꯖꯒꯤ ꯃꯇꯥꯡꯗ, ꯏꯃꯥꯝ ꯁꯥꯍꯕꯇ ꯄꯩꯁꯥ ꯄꯤꯕ ꯌꯥꯕ꯭ꯔꯥ ꯌꯥꯗꯕ꯭ꯔꯥ ꯄꯪꯍꯪꯗ ꯍꯪꯅꯒꯅꯤ ꯍꯧꯖꯤꯛ꯫ ꯍꯪꯅꯕꯁꯨ ꯍꯧꯅꯔꯝꯃꯅꯤ ꯃꯌꯥꯝ ꯑꯃ꯫ ꯏꯃꯥꯝ ꯁꯥꯍꯕ, ꯃꯧꯂꯥꯅꯥ, ꯑꯩꯈꯣꯏ ꯏꯃꯥꯝ ꯁꯥꯍꯕꯇ ꯄꯩꯁꯥꯁꯨ ꯄꯤꯒꯗꯕꯅꯤ ꯍꯥꯏꯅꯔꯤ, ꯑꯗꯨꯅ ꯍꯥꯏ꯫ ꯑꯗꯣ ꯕꯍꯔꯍꯥꯜ, ꯑꯩꯅ ꯍꯥꯏꯅꯤꯡꯕꯗꯤ ꯇꯔꯥꯋꯤꯒꯤ ꯅꯃꯥꯖ ꯑꯣꯏꯒꯦꯔꯥ, ꯐꯂꯥꯅ ꯅꯃꯥꯖ ꯑꯣꯏꯒꯦꯔꯥ, ꯐꯂꯥꯅ ꯅꯃꯥꯖ ꯑꯣꯏꯒꯦꯔꯥ, ꯗꯤꯟꯒꯤ ꯑꯦꯅꯤ ꯊꯕꯛ ꯈꯨꯗꯤꯡꯃꯛꯇ ꯎꯖꯔꯠ ꯂꯧꯕ ꯖꯥꯏꯖ ꯅꯠꯇꯦ, ꯃꯃꯜ ꯂꯧꯕ ꯖꯥꯏꯖ ꯅꯠꯇꯦ꯫ ये मुसल्लमनी, ꯐꯠꯋꯥꯅꯤ꯫ ꯂꯦꯀꯤꯟ ꯍꯥꯏꯔꯤꯕ ꯐꯠꯋꯥꯗꯨꯗ ꯍꯥꯏꯔꯤꯁꯤ ꯎꯖꯔꯠ ꯂꯧꯕ ꯌꯥꯗꯦ ꯍꯥꯏꯕꯅꯤ꯫ ꯎꯖꯔꯠ ꯂꯧꯕ ꯌꯥꯗꯦ ꯍꯥꯏꯕꯅꯤ, ꯄꯤꯕ ꯌꯥꯗꯦ ꯍꯥꯏꯕꯗꯤ ꯅꯠꯇꯦ꯫ ꯂꯇꯤꯐꯥ꯫ ꯄꯤꯕ ꯌꯥꯗꯦ ꯍꯥꯏꯕꯗꯤ ꯅꯠꯇꯦ, ꯃꯨꯟꯅ ꯈꯪꯃꯤꯟꯅꯁꯤ ꯏꯆꯤꯜ ꯏꯅꯥꯎꯁꯤꯡ꯫ ꯂꯧꯕ ꯍꯥꯏꯕ ꯑꯃ, ꯄꯤꯕ ꯍꯥꯏꯕ ꯑꯃ, ꯂꯧꯕ ꯍꯥꯏꯕ ꯑꯃ, ꯄꯤꯕ ꯍꯥꯏꯕ ꯑꯃ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ, ꯑꯜꯂꯥꯍ ꯇꯥꯂꯥꯅ ꯀꯨꯔꯥꯟꯗ, "لا يسألون إلحافا، لا يسألون إلحافا." "لا يسألونك إلحافا." ꯒꯤꯔꯒꯤꯔꯥꯏꯔꯒ ꯅꯤꯒꯅꯨ ꯍꯥꯏꯕꯅꯤ꯫ "ꯄꯤꯔꯧꯅꯦꯍꯦ, ꯄꯤꯔꯧꯅꯦꯍꯦ, ꯂꯧꯗꯕ ꯌꯥꯗꯦꯅ ꯄꯤꯔꯧꯅꯦꯍꯦ, ꯑꯩꯒꯤ ꯇꯣꯂꯣꯞꯇꯨ ꯁꯥꯕꯤꯌꯨꯅꯦꯍꯦ" ꯅ ꯍꯥꯏꯒꯅꯨ ꯍꯥꯏꯕꯅꯤ꯫ ꯀꯨꯔꯥꯟꯗ ꯍꯥꯏꯔꯤꯁꯦ꯫ ꯅꯠꯇ꯭ꯔꯣ? ꯂꯦꯀꯤꯟ ꯑꯩꯈꯣꯏꯅ ꯑꯦꯍꯁꯥꯅꯟ ꯍꯗꯤꯌꯇꯟ ꯄꯤꯕ ꯀꯥꯟꯗ ꯀꯅꯥꯅ ꯊꯤꯡꯕ ꯂꯩ? ꯀꯔꯝꯕ ꯐꯠꯋꯥ ꯂꯩ? ꯉꯁꯤ ꯐꯥꯎ ꯐꯠꯋꯥ ꯑꯃꯐꯥꯎ ꯂꯥꯛꯇꯦ꯫ ꯄꯤꯐꯝ ꯊꯣꯛꯄ ꯊꯣꯛꯇꯕ ꯃꯨꯟꯅ ꯈꯪꯉꯁꯦ꯫ ꯏꯃꯥꯝ, ꯑꯩꯈꯣꯏꯒꯤ ꯏꯃꯥꯝ ꯑꯣꯏꯕꯤꯔꯤꯁꯤ, ꯏꯆꯤꯜ ꯏꯅꯥꯎꯁꯤꯡ, ꯃꯍꯥꯛ ꯄꯟꯖꯤ ꯒꯅ ꯅꯃꯥꯖ ꯑꯩꯈꯣꯏꯒꯤ ꯁꯣꯟꯕꯤꯔꯤꯁꯦ, ꯑꯣꯐꯤꯁꯥꯔ ꯑꯃꯅ ꯐꯪꯕ ꯇꯣꯂꯣꯞꯇꯣ ꯑꯗꯨꯗꯒꯤꯅ ꯐꯪꯐꯝ ꯊꯣꯛꯄꯅꯦ꯫ ꯃꯔꯝꯗꯤ ꯃꯥꯒꯤ ꯇꯥꯏꯃꯤꯡ ꯇꯥꯡꯀꯛ ꯂꯩꯌꯦ꯫ ꯏꯃꯥꯝꯒꯤ ꯇꯥꯏꯃꯤꯡ ꯇꯥꯡꯀꯛ ꯂꯩꯇꯦ, ꯄꯨꯡ 24ꯅꯦ꯫ ꯀꯔꯝꯕ ꯊꯕꯛ ꯁꯨꯕ ꯅꯪꯒꯅꯤ? ꯖꯣꯍꯔꯗꯒꯤ ꯑꯁꯔ ꯐꯥꯎꯕ, ꯑꯁꯔꯗꯒꯤ ꯃꯒ꯭ꯔꯤꯕ ꯐꯥꯎꯕ, ꯃꯒ꯭ꯔꯤꯕꯇꯒꯤ ꯏꯁꯥ ꯐꯥꯎꯕ꯫ ꯀꯔꯝꯕ ꯗ꯭ꯌꯨꯇꯤ ꯇꯧꯕ ꯅꯪꯒꯅꯤ, ꯏꯆꯤꯜ ꯏꯅꯥꯎꯁꯤꯡ? ꯇꯣ ꯄꯨꯡ 24 ꯗ꯭ꯌꯨꯇꯤ ꯇꯧꯔꯤ꯫ ꯃꯍꯥꯛ ꯃꯌꯨꯝ ꯄꯥꯜꯂꯤꯕꯅꯤ, ꯃꯥꯒꯤ ꯃꯆꯥ ꯃꯁꯨ ꯂꯩꯔꯤꯕꯅꯤ꯫ ꯑꯗꯨ ꯅꯠꯇ꯭ꯔꯒꯗꯤ ꯑꯩꯈꯣꯏꯒꯤꯗꯃꯛꯇ ꯈꯟꯕꯤꯔꯤꯕ ꯁꯨꯃꯥꯏꯅ ꯑꯩꯈꯣꯏꯅ ꯃꯍꯥꯛꯀꯤꯗꯃꯛꯇ ꯈꯟꯕꯤꯐꯝ ꯊꯣꯛꯄ꯭ꯔꯥ ꯊꯣꯛꯇꯕ꯭ꯔꯥ, ꯏꯆꯤꯜ ꯏꯅꯥꯎꯁꯤꯡ? ꯗꯣꯁꯇꯣ, ꯈꯟꯕꯤꯒꯗꯕꯅꯤ꯫ ꯏꯟꯁꯥꯅꯤꯌꯠꯅꯤ ꯁꯤꯒꯤꯁꯤ, ꯃꯤꯑꯣꯏꯕꯒꯤ ꯍꯧꯅꯁꯥꯅꯤ꯫ ꯑꯩꯈꯣꯏꯒꯤꯗꯃꯛꯇ ꯈꯟꯕ ꯇꯥꯔꯒꯗꯤ ꯃꯥꯒꯤꯁꯨ ꯈꯟꯕꯤꯒꯗꯕꯅꯤ꯫ ꯑꯗꯨꯅ ꯏꯟꯁꯥ ꯑꯜꯂꯥꯍ ꯇꯥꯂꯥ ꯄꯤꯕ ꯌꯥꯕ जायज़ नाजायज़ छोड़ दो। इंशाअल्लाह हम हमारे इमाम को बचाना है। हाँ? इंशाअल्लाह ꯑꯩꯈꯣꯏꯒꯤ ꯏꯃꯥꯝ ꯀꯟꯁꯦ꯫ ꯏꯟꯁꯥꯑꯜꯂꯥꯍ ꯑꯉꯝ ꯑꯉꯝꯕ, 50 ꯅꯠꯇꯦꯀꯣ, 100 ꯅꯠꯇꯦ, 500 ꯉꯝꯃꯦ, 1000 ꯉꯝꯃꯦ, 2 ꯉꯝꯃꯦ, ꯏꯟꯁꯥꯑꯜꯂꯥꯍ ꯄꯤꯁꯤꯟꯕꯤꯁꯤ꯫ ꯃꯥꯒꯤꯁꯨ ꯑꯩ ꯗꯣꯁꯇꯣ ꯍꯥꯏꯔꯨꯕ ꯌꯥꯔꯣꯏ, ꯍꯌꯦꯡ ꯃꯥꯒꯤ ꯅꯨꯄꯤ ꯑꯉꯥꯡꯒꯤ ꯅꯥꯛꯇ ꯆꯠꯂꯒ ꯑꯩꯒꯤ ꯏꯗ ꯅꯃꯥꯖ ꯂꯣꯏꯔꯦ, ꯑꯗꯨꯅ ꯑꯩ ꯐꯤ ꯂꯧꯒꯦ ꯏꯆꯥꯒꯤ ꯍꯥꯏꯕ ꯀꯥꯟꯗ, ꯅꯪ ꯐꯤ ꯂꯧꯔꯨꯔꯅꯨ, ꯁꯨꯔꯥ ꯏꯈ꯭ꯂꯥꯁꯀꯤ ꯁꯋꯥꯕ ꯂꯧꯔꯣꯅ ꯍꯥꯏꯕ ꯌꯥꯔꯣꯏ꯫ ꯁꯋꯥꯕꯀꯤꯅꯦ ꯂꯦꯀꯤꯟ ꯇꯧꯕ ꯇꯧ꯫ ꯂꯦꯀꯤꯟ ꯃꯥꯒꯤ ꯅꯨꯄꯤꯗꯨꯗ ꯍꯥꯏꯔꯨꯕ ꯌꯥꯔꯣꯏꯕ, ꯅꯪꯅ ꯑꯜꯂꯥꯍ ꯇꯥꯂꯥꯒꯤ ꯁꯋꯥꯕꯇꯣ ꯂꯧꯔꯣ, ꯐꯤꯗꯨ ꯂꯧꯔꯨꯔꯅꯨ ꯍꯥꯏꯕ ꯌꯥꯔꯣꯏ꯫ ꯌꯥꯒꯗ꯭ꯔꯅꯦ? ꯍꯥ? ꯑꯗꯨ ꯇꯥꯔꯁꯨ ꯌꯥꯎꯗ꯭ꯔꯦ꯫ ꯃꯍꯥꯛꯀꯤꯁꯨ ꯅꯨꯡꯉꯥꯏꯅ ꯈꯟꯖꯩ꯫ ꯑꯜꯂꯥꯍ ꯇꯕꯥꯔꯛ ꯋ ꯇꯥꯂꯥꯅ ꯑꯩꯈꯣꯏ ꯈꯨꯗꯤꯡꯃꯛꯄꯨ ꯑꯃꯥꯜꯒꯤ ꯇꯧꯐꯤꯛ ꯄꯤꯕꯤꯕ ꯑꯣꯏꯁꯅꯨ꯫ وآخر دعوانا أن الحمد لله رب العالمين.